ꯂꯤꯛꯂꯥ ꯉꯥꯟꯕꯕꯨ ꯎꯔꯕꯗ ꯈꯪꯍꯧꯗꯦ, ꯈꯟꯊꯔꯨꯕ ꯇꯧꯗꯅ ꯆꯦꯟꯁꯤꯟꯗꯨꯅ ꯆꯦꯠꯅ ꯀꯣꯟꯁꯤꯟꯖꯗꯨꯅ ꯀꯞꯆꯔꯛꯄ꯫ ꯉꯥꯟꯕꯗꯤ ꯃꯁꯥꯗꯨ ꯉꯛꯅ ꯊꯣꯛꯈ꯭ꯔꯦ꯫ ꯃꯌꯥ ꯀꯥꯅ ꯂꯤꯛꯂꯥꯕꯨ ꯃꯈꯨꯠꯅ ꯀꯣꯟꯁꯤꯟꯕꯁꯨ ꯉꯝꯗ, ꯏꯟꯊꯣꯛꯄꯁꯨ ꯉꯝꯗ, ꯆꯞ ꯌꯨꯡꯅ ꯂꯦꯞꯇꯨꯅ ꯂꯩ꯫ ꯇꯧꯔꯤꯕ ꯃꯇꯧꯗꯨ ꯎꯕꯗ ꯅꯨꯡꯉꯥꯏꯇ ꯑꯃꯗꯤ ꯉꯛꯅ ꯁꯨꯔꯁꯨ ꯒꯥꯔꯤꯗꯒꯤ ꯀꯨꯝꯊꯔꯛꯂꯤ꯫ ꯂꯤꯛꯂꯥ ꯉꯥꯏꯍꯥꯛꯇꯤ ꯉꯥꯟꯕꯕꯨ ꯃꯍꯥꯛꯀꯤ ꯄꯥꯔꯤꯅꯤ ꯍꯥꯏꯅ ꯈꯟꯖꯩ꯫ ꯑꯋꯥꯕ ꯄꯨꯝꯕ ꯇꯥꯏꯅꯖꯗꯨꯅ ꯄꯦꯟꯅ ꯀꯞꯆꯔꯤ꯫ ꯑꯗꯨꯕꯨ ꯊꯪꯅꯕ ꯃꯤꯀꯨꯞꯇ ꯄꯥꯔꯤ ꯁꯤꯈ꯭ꯔꯦ ꯍꯥꯏꯅ ꯒ꯭ꯌꯥꯟ ꯇꯥꯔꯛꯂꯕꯗ ꯀꯣꯟꯖꯔꯝꯕ ꯃꯈꯨꯠꯇꯨ ꯈꯪꯊꯥ ꯊꯥꯗꯣꯛꯇꯨꯅ ꯃꯈꯣꯡꯗꯨ ꯇꯨꯡ ꯈꯪꯍꯟꯍꯜꯂꯤ꯫ ꯁꯨꯔ ꯂꯤꯛꯂꯥ ꯇꯝꯅ ꯆꯪꯁꯤꯜꯂꯛꯇꯨꯅ, "ꯂꯤꯛꯂꯥ!" ꯂꯤꯛꯂꯥ ꯉꯛꯅ, "ꯗꯥ ꯁꯨꯔ!" ꯉꯥꯟꯕꯗꯤ ꯑꯗꯨꯃꯛ ꯑꯉꯛꯄ ꯍꯥꯏꯕꯗꯨ ꯑꯣꯏꯔꯤ꯫ ꯑꯗꯨꯕꯨ ꯈꯪꯍꯧꯗꯦ, ꯈꯥꯕ ꯃꯈꯣꯏꯅ ꯂꯩꯔꯤꯕ ꯃꯐꯝꯗꯨ ꯇꯝꯅ ꯆꯦꯟꯁꯤꯜꯂꯛꯄ ꯉꯥꯟꯕ ꯎꯔꯨꯕꯗ ꯈꯥꯕ ꯈꯪꯄ꯭ꯔꯦꯛ ꯈꯪꯅ ꯃꯁꯥꯗꯨ ꯇꯨꯡ ꯈꯪꯍꯟꯍꯜꯂꯤ꯫ ꯈꯥꯕ ꯃꯌꯥ ꯀꯥꯕ ꯃꯈꯩ ꯑꯃꯗꯤ ꯄꯥꯈꯠꯅ ꯉꯥꯟꯕꯕꯨ ꯌꯦꯡꯗꯨꯅ, "ꯄꯥꯔꯤ!" ꯉꯛꯅ ꯀꯧꯖꯔꯛꯏ꯫ ꯉꯥꯟꯕ ꯃꯌꯥꯝꯕꯒꯤ ꯃꯤꯡ ꯀꯧꯔꯛꯂꯕꯗ ꯈꯥꯕꯗ ꯉꯛꯅ ꯌꯦꯡꯂꯛꯏ꯫ ꯑꯗꯨꯕꯨ ꯅꯥꯀꯟꯗ ꯂꯦꯞꯇꯨꯅ ꯂꯩꯔꯝꯕ ꯁꯨꯔ ꯈꯪꯂꯦ ꯂꯤꯛꯂꯥꯒꯤ ꯐꯤꯕꯝ ꯀꯔꯝꯅ ꯑꯣꯏꯔꯛꯄ꯫ "ꯑꯦ, ꯉꯁꯤꯁꯨ ꯅꯪ?" ꯁꯥꯎꯅ ꯈꯥꯕ ꯇꯝꯅ ꯆꯦꯟꯁꯤꯜꯂꯛꯇꯨꯅ ꯃꯉꯛꯁꯝꯗꯨ ꯃꯦꯠꯂꯤ꯫ ꯑꯗꯨꯕꯨ ꯈꯥꯕꯗꯤ ꯉꯥꯟꯕ ꯂꯦꯞꯇꯨꯅ ꯂꯩꯕꯗꯨ ꯎꯕꯗ ꯀꯤꯕꯅ ꯋꯥ ꯉꯥꯡꯕ ꯐꯥꯎꯕ ꯊꯣꯛꯈꯤꯗ꯭ꯔꯦ꯫ ꯁꯨꯔ ꯁꯥꯎꯅ ꯀꯤꯟꯅ ꯍꯟꯖꯤꯟ ꯍꯟꯖꯤꯟ ꯊꯤꯟꯖꯤꯜꯂꯤ꯫ ꯉꯥꯟꯕ ꯄꯥꯈꯠꯅ ꯆꯦꯟꯁꯤꯟꯗꯨꯅ, "ꯇꯥꯃꯣ, ꯁꯦ, ꯊꯥꯗꯣꯛꯑꯁꯦ!" ꯀꯔꯤꯁꯨ ꯈꯪꯖꯗꯕꯅꯤꯅ ꯁꯨꯔꯅ ꯇꯧꯔꯤꯕ ꯑꯗꯨ ꯈꯥꯝꯗꯣꯛꯆꯔꯤ꯫ ꯇꯧꯔꯤꯕ ꯃꯇꯧꯗꯨ ꯎꯕꯗ ꯈꯥꯕ ꯄꯥꯈꯠꯅ ꯃꯐꯝꯗꯨ ꯊꯨꯅꯃꯛ ꯊꯥꯗꯣꯛꯇꯨꯅ ꯆꯦꯟꯈꯤ꯫ ꯁꯨꯔ ꯁꯥꯎꯅ ꯂꯥꯎꯗꯨꯅ ꯂꯩꯍꯧꯏ꯫ ꯉꯥꯟꯕ ꯉꯛꯅ, "ꯇꯥꯃꯣ, ꯀꯩꯗꯧꯔꯒꯦ? ꯀꯅꯥꯅꯣ ꯁꯤꯕꯣ?" ꯉꯥꯟꯕꯅ ꯉꯥꯡꯂꯤꯕꯗꯨ ꯈꯨꯝꯗꯕ ꯃꯈꯩ ꯂꯤꯛꯂꯥꯒꯤ ꯃꯅꯥꯛꯇ ꯆꯪꯂꯛꯇꯨꯅ, "ꯂꯤꯛꯂꯥ, ꯑꯁꯣꯛꯄ ꯌꯥꯎꯕ꯭ꯔꯥ? ꯅꯪ ꯀꯩꯁꯨ ꯇꯧꯗꯦꯀꯣ?" ꯋꯥꯗꯤ ꯉꯥꯡꯖꯕ ꯉꯝꯗ, ꯄꯤꯔꯥꯡꯂꯛꯇ ꯅꯤꯡꯉꯝꯗꯅ ꯃꯉꯛꯇꯃꯛ ꯅꯣꯝꯂꯤ꯫ ꯁꯨꯔꯁꯨ ꯃꯇꯧꯗꯨ ꯎꯕꯗ ꯅꯨꯡꯉꯥꯏꯇꯕꯅ ꯂꯣꯏꯔꯦ꯫ ꯀꯔꯤ ꯉꯥꯡꯒꯅꯤ ꯍꯥꯏꯒꯅꯤ ꯈꯪꯗꯅ ꯇꯨꯃꯤꯟꯅ ꯂꯦꯞꯂꯤ꯫ ꯂꯤꯛꯂꯥ ꯇꯅꯤꯛꯂꯕ ꯈꯣꯟꯖꯦꯜꯗ, "ꯗꯥ ꯁꯨꯔ, ꯑꯩ ꯆꯪꯂꯒꯦ꯫" ꯋꯥ ꯃꯈꯥ ꯇꯥꯖꯔꯝꯗꯦ꯫ ꯀꯞꯇꯨꯅ ꯆꯦꯟꯈꯤ꯫ ꯁꯨꯔꯁꯨ ꯑꯗꯨꯃꯛ ꯅꯨꯡꯉꯥꯏꯇꯅ ꯌꯦꯡꯖꯍꯧꯏ꯫ ꯑꯗꯨꯕꯨ ꯉꯥꯟꯕꯗꯤ ꯉꯛꯄ ꯍꯥꯏꯕꯗꯨ ꯈꯝ ꯊꯦꯡꯈ꯭ꯔꯦ ꯑꯃꯗꯤ ꯂꯤꯛꯂꯥꯒꯤ ꯃꯇꯧꯗꯨ ꯆꯤꯡꯅꯕꯁꯨ ꯄꯣꯛꯂꯤ꯫ ꯉꯥꯟꯕꯅ, "ꯃꯁꯤ ꯅꯨꯄꯤꯁꯦ ꯀꯩꯅꯣꯝ ꯏꯇꯧ ꯇꯧꯏꯅꯦ꯫" ꯁꯨꯔꯗ ꯑꯣꯟꯁꯤꯟꯗꯨꯅ, "ꯇꯥꯃꯣ, ꯑꯁꯤ ꯀ꯭ꯔꯦꯛ ꯆꯨꯕꯤꯁꯦ ꯐꯖꯅ ꯈꯪꯅꯕ꯭ꯔꯥ? ꯑꯗꯨꯒ ꯇꯥꯃꯣꯅ ꯐꯨꯈꯤꯕ ꯃꯤꯁꯛꯇꯨꯅ ꯀꯅꯥ?" ꯁꯨꯔ ꯅꯨꯡꯉꯥꯏꯇꯅ, "ꯉꯥꯟꯕ, ꯅꯪꯅ ꯅꯨꯄꯤꯗꯣ ꯀꯅꯥꯅꯣ ꯈꯪꯗꯕꯅꯅꯦ꯫ ꯂꯥꯛꯑꯣ ꯆꯠꯁꯦ, ꯇꯥꯃꯣ ꯌꯨꯝ ꯌꯧꯅꯤꯡꯉꯦ꯫" "ꯑꯣ, ꯍꯣꯏ꯫" ꯈꯥꯕ ꯃꯌꯨꯝ ꯌꯧꯕꯒ ꯐꯃꯨꯡ ꯊꯛꯇ ꯆꯣꯡꯈꯠꯂꯗꯨꯅ ꯃꯁꯥꯗꯨ ꯇꯥꯁꯤꯟꯗꯨꯅ ꯐꯝꯂꯤ꯫ ꯉꯥꯟꯕꯒꯤ ꯁꯛꯇꯝ ꯎꯔꯕꯗ ꯃꯁꯥꯗꯨ ꯄꯥꯈꯠꯄꯅꯁꯨ ꯄꯤꯛ ꯊꯜꯂꯔꯤ꯫ "ꯅꯠꯇꯦ, ꯅꯠꯇꯦ, ꯃꯥ ꯚꯨꯠ, ꯚꯨꯠ!" ꯃꯁꯥꯗꯨ ꯊꯛ ꯊꯛ ꯅꯤꯛꯅ ꯊꯣꯡ ꯊꯣꯡꯅꯥꯎ ꯂꯣꯏꯅ ꯊꯤꯡꯖꯤꯜꯂꯤ꯫ ꯀꯥꯡꯈ ꯃꯈꯥꯗ ꯃꯤ ꯂꯩꯕ꯭ꯔꯥ ꯍꯥꯏꯅ ꯐꯠ ꯑꯃꯨꯛ ꯄꯥꯛꯊꯩ꯫ ꯉꯥꯏꯍꯥꯛ ꯁꯨꯝ ꯂꯩꯔꯝꯕꯗꯒꯤ ꯐꯣꯟꯗꯨ ꯂꯧꯊꯣꯔꯛꯇꯨꯅ ꯖꯀꯨꯗ ꯀꯣꯜ ꯇꯧꯏ꯫ ꯖꯀꯨꯅ, "ꯑꯁ, ꯁꯤꯅ ꯑꯃꯨꯛ ꯀꯩ ꯍꯥꯏꯔꯛꯇꯣꯏꯖꯥꯠꯅꯣ? ꯄꯥꯏꯈꯠꯁꯤꯔꯅꯦ ꯑꯩꯕꯣ?" ꯃꯆꯤꯟꯗ ꯁꯣꯜꯂꯝꯂꯒ, "ꯍꯦꯔꯥ, ꯀꯩ ꯍꯥꯏꯔꯛꯄꯅꯣ ꯌꯦꯡꯂꯒꯦꯗ꯫ ꯍꯜꯂꯣ, ꯚꯥꯏ꯫" ꯇꯞꯂꯞꯅ, ꯌꯥꯝꯅ ꯀꯤꯅ ꯈꯣꯟꯖꯦꯜ ꯅꯤꯛꯅ, "ꯚꯥꯏ, ꯅꯪ ꯁꯤꯗ ꯑꯝꯇ ꯌꯥꯝ ꯊꯨꯅ ꯂꯥꯛꯑꯣ꯫" ꯖꯀꯨ ꯉꯛꯅ, "ꯀꯩꯗꯧꯔꯒꯦ? ꯃꯩꯔꯥ ꯄꯥꯏꯕꯤꯅ ꯐꯥꯔꯕꯣ?" "ꯁꯛ, ꯂꯥꯛꯑꯣ ꯍꯥꯏꯕꯅꯦ꯫" ꯐꯣꯟꯗꯨ ꯐꯠ ꯀꯛꯊꯠꯂꯤ꯫ "ꯑꯁ, ꯑꯔꯦꯝ ꯑꯄꯥ ꯈꯔ ꯆꯥꯖꯅꯤꯡꯉꯨꯕꯒꯤ ꯑꯩ ꯁꯤꯐꯝ ꯅꯥꯐꯝ ꯈꯪꯗꯅ ꯁꯤꯗꯣꯏ ꯄꯣꯠꯅꯤ꯫" ꯎꯄꯥꯏ ꯂꯩꯇꯅ ꯖꯀꯨ ꯈꯥꯕꯒꯤ ꯀꯥ ꯇꯝꯅ ꯆꯪꯂꯛꯇꯨꯅ ꯊꯣꯡ ꯊꯤꯜꯂꯤ꯫ ꯊꯣꯡ ꯊꯤꯜꯂꯛꯄꯒꯤ ꯃꯈꯣꯜꯗꯨꯅ ꯈꯪꯄ꯭ꯔꯦꯛ ꯈꯪꯅ ꯈꯥꯕꯗꯤ ꯀꯥ ꯃꯅꯨꯡꯗꯒꯤ ꯂꯥꯎꯔꯛꯏ꯫ ꯖꯀꯨ ꯉꯛꯅ, "ꯃꯁꯤꯕꯨ ꯄꯨꯂꯤꯁꯅꯒ ꯇꯥꯟꯅꯔꯛꯑꯖꯥꯠꯂꯣ? ꯑꯩꯕꯨ ꯆꯪꯗꯕꯅ ꯐꯗꯣꯏꯖꯥꯠꯂꯥ?" ꯉꯥꯏꯍꯥꯛ ꯑꯁꯨꯝ ꯈꯜꯂꯝꯕꯗꯒꯤ ꯊꯣꯡꯗꯣ ꯑꯃꯨꯛ ꯊꯤꯜꯂꯛꯏ꯫ "ꯚꯥꯏ, ꯚꯥꯏ, ꯑꯩꯅꯦ, ꯖꯀꯨꯅꯦꯕ꯫ ꯊꯣꯡꯁꯦ ꯍꯥꯡꯉꯣ꯫ ꯄꯨꯂꯤꯁ ꯌꯥꯎꯔꯛꯇꯦꯅꯦ ꯅꯪꯕꯣ꯫" ꯈꯥꯕ ꯐꯃꯨꯡꯗꯒꯤ ꯐꯟ ꯆꯣꯡꯊꯔꯛꯇꯨꯅ ꯊꯣꯡꯗꯨ ꯐꯠ ꯍꯥꯡꯗꯣꯛꯂꯒ ꯖꯀꯨꯕꯨ ꯆꯤꯡꯁꯤꯟꯗꯨꯅ ꯊꯣꯡꯗꯣ ꯑꯃꯨꯛ ꯊꯤꯡꯖꯤꯟꯈꯤ꯫ ꯖꯀꯨ ꯉꯛꯅ, "ꯀꯩꯗꯧꯔꯒꯦ ꯚꯥꯏ? ꯀꯩꯅꯣ ꯇꯧꯔꯤꯗꯨꯕꯣ? ꯄꯨꯂꯤꯁꯅꯒ ꯇꯥꯟꯅꯔꯛꯏꯔꯣ? ꯅꯠꯇ꯭ꯔꯒ ꯃꯩꯔꯥ ꯄꯥꯏꯕꯤꯔꯣ?" "ꯚꯨꯠ! ꯚꯨꯠ!" ꯀꯤꯅ ꯑꯃꯨꯛ ꯐꯃꯨꯡꯗ ꯀꯥꯈꯠꯇꯨꯅ ꯐꯝꯂꯤ꯫ ꯖꯀꯨ ꯉꯛꯅ, "ꯀꯩꯅꯣ ꯚꯨꯠ ꯚꯨꯠ ꯑꯕꯣ? ꯉꯥꯎꯔꯕꯣ ꯅꯪꯕꯣ? ꯑꯩꯅ ꯉꯁꯥꯏꯅ ꯍꯥꯏꯔꯦ, ꯃꯪꯗ ꯀ꯭ꯋꯥꯛꯅ ꯆꯤꯛꯑꯦꯅ꯫ ꯍꯧꯖꯤꯛꯇꯤ ꯀꯩꯗꯧꯔꯒꯦ ꯍꯥ?" "ꯚꯥꯏ, ꯚꯥꯏ, ꯚꯨꯠ, ꯑꯇꯃꯥ, ꯄꯥꯔꯤ, ꯄꯥꯔꯤ꯫" "ꯀꯩꯅꯣ? ꯚꯨꯠ ꯑꯇꯃꯥ ꯄꯥꯔꯤꯕꯣ? ꯁꯦ, ꯅꯁꯥꯗꯣ ꯑꯝꯇ ꯇꯞꯊꯈꯣ, ꯑꯗꯨꯒ ꯐꯖꯅ ꯍꯥꯏꯌꯨ, ꯀꯩꯗꯧꯔꯒꯦ?" "ꯚꯥꯏ, ꯚꯥꯏ, ꯄꯥꯔꯤ ꯂꯥꯛꯑꯦ꯫" "ꯍꯥ?" ꯉꯛꯅ ꯃꯌꯥꯗꯣ ꯀꯥꯗꯨꯅ ꯂꯩ꯫ ꯈꯥꯕ ꯀꯤꯅ, "ꯑꯩꯒꯤ ꯃꯥꯡꯗ ꯃꯍꯧꯁꯥꯒꯨꯝ ꯂꯦꯞ ꯂꯩꯔꯦ꯫ ꯂꯤꯛꯂꯥꯕꯨ ꯀꯟꯅꯕ ꯍꯥꯏꯗꯨꯅ ꯑꯃꯨꯛ ꯚꯨꯠ ꯑꯣꯜꯂꯒ, ꯚꯨꯠ ꯑꯣꯜꯂꯒ ꯂꯥꯛꯑꯦ꯫ ꯄꯥꯔꯤ ꯂꯥꯛꯑꯦ ꯚꯥꯏ꯫" ꯖꯀꯨꯗꯤ ꯇꯥꯔꯝꯕꯗꯒꯤ ꯈꯪꯅꯣꯛ ꯅꯣꯛꯊꯣꯔꯛꯏ꯫ "ꯑꯩꯕꯨ ꯀꯟꯕꯤꯌꯣ, ꯁꯤꯔꯦꯗ꯫" ꯈꯥꯕ ꯁꯥꯎꯅ, "ꯚꯥꯏ꯫" ꯖꯀꯨꯅ, "ꯑꯦ, ꯀꯔꯤꯕ ꯍꯧꯖꯤꯛꯀꯤꯗꯣ? ꯄꯥꯔꯤ ꯂꯥꯛꯑꯦꯕ? ꯄꯥꯔꯤ ꯂꯥꯛꯑꯦ ꯍꯥꯏꯔꯕ?" ꯈꯥꯕꯅ, "ꯏꯃꯤꯠꯃꯛꯅ ꯎꯔꯛꯂꯕꯅꯦ꯫ ꯅꯈꯨꯠꯇꯨꯃꯛꯅ ꯅꯠꯇ꯭ꯔꯣ ꯄꯥꯔꯤꯕꯨ ꯍꯥꯠꯈꯤꯕꯗꯨꯕꯣ?" ꯈꯥꯕ ꯄꯥꯈꯠꯅ, "ꯚꯥꯏ, ꯄꯥꯔꯤꯗꯣ ꯚꯨꯠ ꯑꯣꯜꯂꯒ ꯂꯥꯛꯑꯦ ꯑꯃꯨꯛ꯫" ꯖꯀꯨꯅ, "ꯑꯁ, ꯅꯪꯒꯤ ꯃꯤꯠꯅ ꯑꯣꯏꯔꯤꯅꯤꯃꯦ꯫ ꯀꯃꯥꯏꯅ ꯃꯩ ꯊꯥꯈ꯭ꯔꯕ ꯃꯤꯗꯨꯕꯨ ꯍꯜꯂꯛꯇꯣꯏꯅꯣ?" "ꯚꯥꯏ, ꯏꯃꯤꯠꯃꯛꯅꯅꯦ ꯎꯔꯛꯂꯤꯕ꯫ ꯁꯨꯔꯅꯅꯦ ꯑꯩꯕꯨ ꯉꯛꯆꯞꯂꯛꯏꯗꯣ꯫" "ꯅꯪꯒꯤ ꯋꯥꯈꯜꯅ ꯑꯣꯏꯔꯤꯅꯤ, ꯀꯩꯗꯧꯔꯒꯦ? ꯉꯥꯏꯈꯣ, ꯂꯤꯛꯂꯥꯗꯤ ꯀꯝꯗꯧꯈ꯭ꯔꯒꯦ?" ꯂꯤꯛꯂꯥ ꯄꯜꯂꯛꯄꯗꯨꯗ ꯁꯥꯎꯅ ꯖꯀꯨꯕꯨ ꯏꯜꯂꯛꯏ꯫ "ꯅꯪꯗꯤ ꯅꯣꯏ ꯅꯄꯥꯒ ꯂꯩꯔꯨꯔꯕ ꯍꯥ? ꯂꯤꯛꯂꯥꯅ ꯆꯦꯟꯊꯣꯛꯈꯤꯕ ꯃꯇꯝꯗ ꯅꯄꯥ ꯌꯦꯡ ꯂꯩꯕ꯭ꯔꯣ?" ꯖꯀꯨ ꯋꯥ ꯂꯣꯠꯇꯨꯅ, "ꯀꯩꯅꯣ? ꯑꯩꯗꯤ ꯎꯁꯨ ꯎꯍꯧꯗꯦ꯫ ꯃꯃꯥꯡꯂꯣꯝꯗꯗꯤ ꯅꯕꯥꯅꯤꯃꯛ ꯎꯗꯦ꯫ ꯊꯣꯛꯂꯛꯃꯟꯗꯕꯗꯨꯗ ꯑꯩꯗꯤ ꯆꯦꯜꯂꯗꯕꯣꯏ ꯅꯤꯡꯗꯅ ꯑꯗꯨꯝ ꯌꯨꯝꯗ ꯂꯥꯛꯑꯦ꯫" ꯈꯥꯕ ꯁꯥꯎꯅ, "ꯉꯁꯤꯁꯨ ꯑꯩꯒꯤ ꯈꯨꯠꯇꯒꯤ ꯅꯥꯟꯊꯣꯛꯈ꯭ꯔꯕ? ꯃꯤꯅ ꯈꯪꯅꯔꯛꯇ꯭ꯔꯤꯕꯁꯦ ꯐꯔꯕꯅꯤꯀꯣ ꯈꯥꯕ꯫" ꯂꯤꯛꯂꯥ ꯀꯥꯆꯤꯟ ꯑꯃꯗ ꯃꯁꯥꯗꯨ ꯇꯥꯁꯤꯟꯗꯨꯅ ꯀꯞꯂꯤ꯫ ꯈꯥꯕꯒꯤ ꯐꯠꯇ꯭ꯔꯕ ꯃꯑꯣꯡ ꯃꯇꯧ ꯑꯗꯨ ꯅꯤꯡꯁꯤꯡꯗꯨꯅ ꯍꯦꯟꯅ ꯍꯦꯟꯅ ꯋꯥꯖꯔꯤ꯫ "ꯗꯥ ꯄꯥꯔꯤ, ꯅꯍꯥꯛ ꯂꯩꯖꯔꯝꯂꯕꯗꯤ ꯉꯁꯤ ꯑꯩꯅ ꯀꯤꯗꯨꯅ ꯂꯩꯔꯤꯕꯁꯦ ꯀꯤꯔꯝꯂꯣꯏꯀꯣ꯫ ꯑꯩꯒꯤ ꯑꯋꯥꯕ ꯈꯨꯗꯣꯡꯊꯤꯕ ꯃꯇꯝꯗꯅ ꯑꯩꯒꯤ ꯃꯥꯡꯗ ꯂꯦꯞꯄꯤꯔꯝꯂꯒ꯫" ꯃꯃꯤꯠꯇꯨ ꯆꯦꯖꯦꯠ ꯎꯏꯁꯤꯟꯗꯨꯅ ꯍꯤꯛ ꯍꯤꯛ ꯂꯥꯎꯅ ꯀꯞꯆꯔꯤ꯫ "ꯕꯦꯝꯃ, ꯂꯤꯛꯂꯥ!" ꯃꯄꯥꯟꯗꯒꯤ ꯃꯄꯥꯒꯤ ꯈꯣꯟꯖꯦꯜ ꯇꯥꯔꯛꯈꯤ꯫ "ꯑꯝꯇ ꯊꯣꯛꯂꯛꯎꯅꯦꯍꯦ!" ꯂꯤꯛꯂꯥ ꯃꯄꯥꯕꯨ ꯈꯪꯗꯅꯕ ꯍꯥꯏꯅ ꯃꯃꯥꯏꯗꯨ ꯇꯩꯊꯣꯛꯆ ꯃꯁꯝ ꯅꯥꯟꯊꯗꯨꯅ ꯊꯣꯛꯂꯛꯏ꯫ ꯀꯨꯟꯖꯣꯅ, "ꯕꯕꯥꯁꯦ ꯉꯁꯤꯗꯤ ꯈ꯭ꯋꯥꯡ ꯈꯔ ꯅꯨꯡꯉꯥꯏꯇꯦꯅꯦꯍꯦ꯫" ꯃꯆꯥꯅꯨꯄꯤꯕꯨ ꯌꯦꯡꯂꯛꯏ꯫ ꯀꯨꯟꯖꯣ ꯉꯛꯅ, "ꯀꯩꯗꯧꯔꯦ? ꯅꯃꯤꯠ ꯅꯅꯥ ꯄꯣꯝꯂꯤꯗꯤ? ꯏꯆꯥꯕꯨ ꯅꯁꯥ ꯅꯨꯡꯉꯥꯏꯇ꯭ꯔꯕꯣ? ꯅꯠꯇ꯭ꯔꯒ ꯀꯩꯗꯧꯔꯒꯦ?" "ꯕꯕꯥ, ꯀꯩꯁꯨ ꯇꯧꯗꯤꯌꯦ꯫ ꯃꯤꯅꯥ ꯏꯕꯥꯅꯤ ꯉꯁꯥꯏ ꯐꯤꯂꯝ ꯌꯦꯡꯂꯨꯕꯒꯤ ꯀꯞꯄꯨꯕꯅꯦ꯫" ꯀꯨꯟꯖꯣꯁꯨ ꯆꯤꯡꯅꯩ, ꯑꯗꯨꯕꯨ ꯍꯦꯟꯖꯤꯟꯅ ꯍꯪꯂꯨꯗ꯭ꯔꯦ꯫ "ꯐꯔꯦ, ꯐꯔꯦ, ꯐꯛꯇꯣ ꯑꯃꯨꯛꯇ ꯄꯤꯔꯛꯑꯣ, ꯈ꯭ꯋꯥꯡꯁꯦ ꯑꯃꯨꯛꯇ ꯇꯤꯡꯊꯣꯛꯀꯦ꯫" "ꯕꯕꯥ, ꯈꯣꯡ ꯆꯥꯝꯂꯒ ꯐꯃꯨꯡꯗ ꯑꯣꯏꯅ ꯍꯤꯞꯂꯣꯗꯅ꯫" "ꯀꯨꯏꯔꯣꯏ, ꯀꯨꯏꯔꯣꯏ, ꯉꯥꯏꯍꯥꯛꯇ ꯍꯤꯞꯀꯦ ꯁꯤꯗ꯫" ꯅꯨꯃꯤꯗꯥꯡꯒꯤ ꯃꯇꯝꯅꯤ꯫ ꯉꯥꯟꯕ ꯆꯥꯛ ꯇꯣꯛꯂꯗꯨꯅ ꯀꯥꯗ ꯆꯪꯂꯛꯂꯤ꯫ "ꯖꯦꯅꯥꯗꯨꯕꯨ ꯀꯩꯗꯧꯔꯤꯖꯥꯠꯅꯣ?" ꯐꯣꯟꯗꯣ ꯂꯧꯊꯣꯛꯇꯨꯅ ꯀꯣꯜ ꯇꯧꯏ꯫ ꯖꯦꯅꯥ ꯁꯥꯎꯅ, "ꯀꯩꯅꯣ? ꯈꯣꯟꯗꯥꯁꯤꯗꯤ ꯍꯥꯎꯈꯤꯗ꯭ꯔꯦꯗ꯫" "ꯍꯥꯎꯗ꯭ꯔꯗꯤ ꯐꯔꯦ꯫ ꯅꯪꯕꯨ ꯅꯣꯡꯉꯥꯜꯂꯛꯄꯗꯒꯤ ꯀꯩ ꯍꯥꯏꯔꯛꯀꯦ?" "ꯑꯁ, ꯇꯥꯃꯣ ꯁꯨꯔ ꯂꯥꯛꯑꯦ꯫ ꯆꯥꯛꯁꯨ ꯁꯤꯗ ꯆꯥꯕ, ꯑꯗꯨꯒ ꯐꯥꯝꯁꯨ ꯌꯧꯔꯨꯔꯦ꯫ ꯑꯗꯨꯅꯅꯦꯕ꯫" "ꯀꯅꯥꯅꯣ ꯇꯥꯃꯣ ꯁꯨꯔꯕ? ꯑꯗꯨꯒ ꯐꯥꯝ ꯆꯠꯂꯒ ꯀꯔꯤꯝ ꯍꯥꯏꯔꯝꯗꯕ?" ꯉꯥꯟꯕ ꯇꯞꯅ, "ꯑꯩꯈꯣꯏ ꯇꯥꯃꯣꯒ ꯌꯥꯝ ꯂꯨꯅ ꯇꯤꯟꯅꯖꯔꯛꯄꯅꯦ꯫" ꯖꯤꯅꯥꯁꯨ ꯅꯨꯡꯉꯥꯏꯔꯔꯣꯏ ꯈꯪꯗꯨꯅ ꯊꯩꯗꯣꯔꯛꯏ꯫ "ꯑꯗꯣ ꯀꯩ ꯏꯟꯁꯥꯡ ꯆꯥꯊꯔꯕ?" "ꯉꯥ꯫" "ꯀꯩꯅꯣ, ꯃꯤ ꯂꯥꯛꯑꯒ ꯉꯥ ꯊꯣꯡꯉꯤꯗꯨꯕ?" "ꯇꯥꯃꯣꯗꯤ ꯉꯥ ꯌꯥꯝ ꯄꯥꯝꯕ, ꯑꯗꯨꯅꯅꯦ꯫" "ꯑꯣ꯫" ꯉꯥꯟꯕꯅ, "ꯑꯗꯣ ꯊꯝꯃꯒꯦ, ꯑꯩꯁꯨ ꯄꯣꯊꯥꯔꯒꯦ꯫" "ꯍꯣꯏ꯫" "ꯀꯔꯤ ꯅꯨꯄꯥꯅꯣ ꯈꯪꯗꯦ, ꯅꯣꯡꯃꯇꯁꯨ ꯅꯨꯡꯁꯤ ꯅꯨꯡꯉꯣꯜꯒꯤ ꯋꯥꯔꯤ ꯁꯥꯔꯛꯎꯗꯅ꯫" ꯖꯤꯅꯥ ꯁꯥꯎꯅ ꯐꯣꯟꯗꯨ ꯃꯣꯟ ꯃꯈꯥꯗ ꯅꯝꯁꯤꯟꯈꯤ꯫ ꯉꯥꯟꯕꯁꯨ ꯇꯨꯝꯂꯒꯦ ꯍꯥꯏꯅ ꯍꯦꯛ ꯍꯤꯞꯊꯕꯒ, ꯂꯤꯛꯂꯥꯅ ꯀꯣꯜꯂꯛꯈꯤꯕ ꯑꯗꯨ ꯈꯪꯅꯤꯡ ꯅꯤꯡꯁꯤꯡꯗꯨꯅ ꯐꯨꯛ ꯍꯧꯒꯠꯂꯛꯏ꯫ ꯂꯤꯛꯂꯥꯒꯤ ꯐꯤꯕꯝ ꯑꯃꯗꯤ ꯃꯑꯣꯡꯗꯨ ꯅꯤꯡꯁꯤꯡꯂꯨꯕꯗ, ꯃꯈꯨꯠꯅ ꯃꯆꯤꯟ ꯃꯦꯟꯗꯨꯅ ꯁꯣꯐꯥꯗꯨꯗ ꯑꯃꯨꯛ ꯐꯝꯊꯩ꯫ "ꯀꯔꯤꯒꯤꯅꯣ ꯃꯗꯨ ꯅꯨꯄꯤꯗꯨꯅ ꯑꯩ ꯎꯕꯗ ꯁꯛꯐꯝ ꯑꯃ ꯂꯧꯔꯤꯕ? ꯃꯍꯥꯛꯄꯨ ꯀꯅꯥꯅꯣ? ꯑꯗꯨꯒ ꯉꯁꯥꯏ ꯑꯣꯏꯔꯛꯂꯤꯕ ꯐꯤꯕꯝ ꯑꯗꯨꯅ ꯀꯝꯗꯧꯅ? ꯅꯨꯄꯥ ꯑꯗꯨꯅ ꯀꯅꯥ?" ꯉꯥꯟꯕ ꯇꯨꯝꯊꯕꯗꯤ ꯉꯝꯗ ꯀꯥꯗꯨꯗ ꯀꯣꯏꯆꯠ ꯆꯠꯇꯨꯅ ꯂꯩ꯫ "ꯇꯥꯃꯣ ꯁꯨꯔꯅ ꯀꯔꯝꯅ ꯂꯤꯛꯂꯥꯕꯨ ꯈꯪꯂꯤꯕ? ꯑꯗꯨꯒ ꯀꯔꯤꯒꯤ ꯅꯨꯄꯥꯗꯨꯒꯤ ꯃꯔꯥꯜ ꯈꯪꯗꯅ ꯃꯥꯕꯨ ꯐꯨꯈ꯭ꯔꯤꯕ?" ꯃꯁꯥꯗꯨ ꯆꯃꯝꯅꯕꯅ ꯊꯜꯂꯛꯈꯤ꯫ ꯑꯃꯨꯛ ꯐꯃꯨꯡꯗ ꯍꯤꯞꯆꯔꯛꯇꯨꯅ, "ꯀꯔꯤꯒꯤꯅꯣ ꯃꯍꯥꯛꯅ ꯀꯣꯟꯁꯤꯜꯂꯒ ꯑꯩꯅ ꯏꯟꯊꯣꯛꯄ ꯉꯝꯈꯤꯗ꯭ꯔꯤꯕ? ꯑꯗꯨꯒ ꯀꯔꯤꯒꯤꯅꯣ ꯊꯃꯣꯏꯁꯤꯗ ꯈꯜꯂꯤꯕ?" ꯃꯍꯥꯛꯀꯤ ꯁꯛꯇꯝꯅ ꯇꯥꯛꯂꯤ, ꯃꯍꯥꯛ ꯀꯔꯤꯒꯨꯝꯕ ꯈꯔꯗꯤ ꯁꯣꯏꯗꯅ ꯂꯣꯠꯇꯨꯅ ꯂꯩꯔꯤ ꯍꯥꯏꯕ꯫ ꯀꯔꯤꯒꯤꯅꯣ ꯑꯩꯅ ꯑꯁꯤ ꯈꯟꯖꯤꯜꯂꯤꯕꯁꯤꯅ? ꯃꯀꯣꯛꯇ ꯊꯥꯖꯤꯟꯖꯗꯨꯅ, "ꯑꯁ, ꯉꯥꯟꯕ, ꯁꯤ ꯅꯪꯒꯤ ꯅꯊꯧ ꯅꯠꯇꯦꯗ꯫ ꯇꯨꯝꯃꯣ꯫ ꯅꯨꯄꯤꯗꯣ ꯑꯉꯥꯎꯕꯤꯅꯤ, ꯀ꯭ꯔꯦꯛ ꯆꯨꯕꯤ, ꯁꯣꯅꯣ ꯆꯨꯕꯤ꯫ ꯅꯪꯉꯣꯟꯗ ꯍꯥꯏꯐꯦꯠꯇꯪ ꯀꯣꯟꯁꯤꯜꯂꯛꯄꯒꯤꯔꯣ ꯅꯪꯅ ꯉꯥꯎꯔꯤꯁꯦ? ꯑꯁ, ꯇꯨꯝꯃꯣ ꯌꯥꯔꯦ꯫" ꯃꯊꯟꯗ ꯃꯆꯤꯟꯗ ꯁꯣꯟꯖꯔꯝꯂꯒ ꯇꯨꯝꯈꯤ꯫ ꯂꯤꯛꯂꯥ ꯇꯨꯝꯖꯕꯗꯤ ꯉꯝꯖꯗ ꯐꯃꯨꯡꯊꯛꯇ ꯇꯥꯁꯤꯟꯗꯨꯅ ꯐꯝꯂꯤ꯫ ꯃꯁꯥꯗꯨ ꯅꯤꯡꯉꯝꯗꯕꯅ ꯊꯜꯂꯕꯗ ꯁꯤꯟꯊꯔꯤ ꯃꯤꯠꯂꯨ ꯄꯤꯔꯥꯡꯁꯨ꯫ "ꯗꯥ ꯄꯥꯔꯤ, ꯑꯩ ꯌꯥꯝ ꯋꯥꯔꯦ꯫ ꯑꯩꯕꯨ ꯑꯁꯨꯝꯅ ꯀꯌꯥꯝ ꯀꯨꯏꯅ ꯍꯤꯡꯈꯣ ꯍꯥꯏꯕꯅꯣ?" ꯍꯤꯛ ꯍꯤꯛ ꯀꯞꯆꯔꯤ꯫ "ꯗꯥ, ꯗꯥꯅ ꯆꯠꯈ꯭ꯔꯕꯗ ꯑꯩꯒꯤ ꯊꯋꯥꯏꯁꯨ ꯍꯛꯆꯥꯡꯗꯒꯤ ꯂꯥꯞꯈ꯭ꯔꯦ꯫ ꯑꯩ ꯍꯤꯡꯂꯤ ꯍꯥꯏꯕꯇ ꯃꯉꯥꯏꯔꯦ꯫" ꯃꯃꯤꯠ ꯆꯦꯖꯦꯠ ꯑꯣꯏꯁꯤꯟꯖꯗꯨꯅ, "ꯗꯥ ꯄꯥꯔꯤ, ꯑꯩꯅ ꯂꯥꯟꯈꯤꯕ ꯈꯨꯗꯤꯡꯃꯛ ꯑꯩꯕꯨ ꯉꯥꯛꯄꯤꯌꯨꯀꯣ꯫ ꯍꯥꯏꯖꯒꯦ ꯈꯟꯅ ꯂꯥꯛꯆꯈꯤꯕꯅꯦ, ꯑꯩꯒꯤ ꯅꯨꯡꯁꯤꯕ꯫ ꯑꯗꯨꯕꯨ ꯆꯤꯟꯕꯥꯜꯗꯒꯤ ꯊꯣꯛꯂꯛꯇ꯭ꯔꯤꯉꯩ ꯗꯗꯥꯗꯤ ꯑꯩꯕꯨ ꯋꯥꯔꯧꯗꯨꯅ ꯑꯗꯨꯃꯛ ꯆꯠꯈ꯭ꯔꯦꯀꯣ꯫" ꯑꯩꯕꯨꯁꯨ ꯑꯩꯒꯤ ꯂꯝꯕꯤꯗ ꯉꯥꯏꯗꯨꯅ ꯂꯩꯔꯝꯃꯣ꯫ ꯍꯥꯏꯖꯍꯧꯗ꯭ꯔꯕ, ꯇꯝꯖꯍꯧꯗ꯭ꯔꯕ ꯑꯩꯒꯤ ꯅꯨꯡꯁꯤꯕꯁꯦ ꯏꯆꯤꯜꯁꯤꯗ ꯑꯃꯨꯛꯇꯪ ꯄꯦꯟꯅ ꯍꯥꯏꯖꯒꯦꯗ꯫ ꯃꯁꯥꯅ ꯃꯁꯥꯕꯨ ꯋꯥꯈꯜ ꯐꯥꯊꯖꯕ ꯉꯝꯂꯛꯇ꯭ꯔꯦ꯫ ꯈꯥꯕꯒꯤ ꯐꯠꯇꯕ ꯂꯤꯆꯠꯇꯨ ꯅꯤꯡꯁꯤꯡꯂꯒ ꯁꯨꯁꯥꯏꯗ ꯇꯧꯒꯦ ꯍꯥꯏꯕ ꯈꯜꯂꯛꯈꯤ꯫ ꯇꯥꯟꯖꯥꯗꯨꯗ ꯀꯨꯟꯖꯣ ꯂꯣꯛ ꯈꯨꯕꯒꯤ ꯃꯈꯣꯜ ꯑꯗꯨ ꯇꯥꯔꯛꯂꯕꯗ ꯈꯟꯖꯔꯝꯕ ꯄꯨꯝꯕ ꯑꯃꯥꯡꯕ ꯍꯥꯏꯕꯗꯨ ꯑꯣꯏꯔꯤ꯫ ꯅꯠꯇꯦ, ꯑꯩ ꯑꯁꯤꯒꯨꯝꯕ ꯋꯥꯈꯜ ꯈꯟꯒꯗꯕ ꯅꯠꯇꯦ꯫ ꯕꯕꯥꯅ ꯀꯔꯝꯅ ꯍꯤꯡꯍꯧꯒꯅꯤ? ꯑꯩꯒꯤꯗꯃꯛ ꯑꯁꯨꯛ ꯋꯥꯅ ꯍꯣꯠꯅꯕꯤꯔꯛꯄ ꯑꯩꯒꯤ ꯕꯕꯥꯕꯨ ꯑꯩꯅ ꯋꯥꯍꯟꯕ ꯉꯝꯒꯗ꯭ꯔꯥ? ꯃꯄꯤꯗꯨ ꯇꯩꯊꯣꯛꯇꯨꯅ ꯃꯀꯣꯛꯇꯨ ꯅꯣꯝꯖꯔꯤ꯫ ꯅꯠꯇꯦ, ꯑꯩ ꯃꯗꯨ ꯉꯝꯂꯣꯏ꯫ ꯍꯧꯖꯤꯛ ꯑꯩ ꯕꯕꯥꯒꯤꯗꯃꯛ ꯍꯤꯡꯒꯗꯕꯅꯦ, ꯕꯕꯥꯒꯤꯗꯃꯛ꯫ ꯅꯨꯃꯤꯠ ꯈꯔꯅꯤꯗꯤ ꯍꯧꯖꯤꯟꯈꯤ꯫ ꯈꯥꯕꯗꯤ ꯉꯥꯟꯕꯕꯨ ꯎꯔꯨꯕꯗꯒꯤ ꯃꯁꯥꯗꯣ ꯑꯀꯤ ꯇꯨꯖꯨꯡꯅ ꯚꯨꯠ ꯑꯣꯟꯈꯤꯕꯗꯨꯝ ꯊꯣꯛꯂꯤ꯫ ꯔꯣꯖꯦꯟꯅ, "ꯍꯩ, ꯅꯪꯁꯨ ꯂꯥꯛꯂꯤꯕ꯭ꯔꯥ?" ꯖꯀꯨꯅ, ꯍꯣꯏ ꯄꯥꯕꯨꯡ, ꯈꯥꯕ ꯂꯩꯈꯤꯕ꯭ꯔꯣ? ꯉꯥꯏꯈꯣ, ꯑꯩꯒ ꯋꯥꯔꯤ ꯁꯥꯈꯤꯁꯤꯅꯦ, ꯁꯤꯗ ꯐꯝꯃꯣ꯫" ꯖꯀꯨ ꯐꯝꯊꯔꯗꯨꯅ, "ꯀꯩ ꯋꯥꯔꯤꯅꯣ ꯄꯥꯕꯨꯡ?" "ꯍꯟꯗꯛ ꯃꯔꯛ ꯈꯥꯕꯅ ꯍꯣꯡꯂꯛꯂꯤꯕ ꯃꯑꯣꯡꯁꯤꯅ ꯀꯔꯤꯅꯣ? ꯃꯥ ꯀꯩꯗꯧꯕ ꯌꯥꯎꯔꯦ ꯍꯥ? ꯃꯊꯟꯇ ꯄꯪꯈꯪꯗꯁꯨ ꯈꯪꯉꯤ꯫" "ꯁꯨꯝ ꯈꯪꯕ ꯑꯣꯏꯔꯝꯅꯤꯗ ꯄꯥꯕꯨꯡ, ꯀꯩꯁꯨ ꯇꯧꯗꯕꯅꯤꯗ꯫" "ꯍꯩ, ꯉꯁꯤꯗꯤ ꯑꯩ ꯋꯥ ꯍꯥꯏꯒꯦ ꯇꯥꯎ꯫ ꯑꯩꯅ ꯉꯝꯕ ꯃꯇꯝꯗꯨ ꯂꯣꯏꯔꯕꯅꯤꯅꯦꯍꯦ꯫ ꯅꯈꯣꯏꯁꯨ ꯑꯩꯅ ꯀꯟꯕꯗꯤ ꯉꯝꯂꯔꯣꯏ꯫ ꯃꯇꯨꯡꯗ ꯐꯠꯇꯕ ꯊꯕꯛ ꯇꯧꯔꯛꯂꯕꯗꯤ ꯄꯥꯕꯨꯡ ꯀꯔꯤꯁꯨ ꯇꯧꯕ ꯉꯝꯂꯣꯏꯀꯣ꯫" ꯖꯀꯨꯗꯤ ꯔꯣꯖꯦꯟꯒꯤ ꯋꯥꯗꯨ ꯇꯥꯕꯗ ꯃꯀꯣꯛ ꯍꯣꯠꯇꯨꯅ, "ꯑꯁ, ꯚꯥꯏꯅ ꯃꯔꯣꯜ ꯑꯃ ꯂꯤꯛꯂꯥ ꯂꯤꯛꯂꯥꯅ ꯇꯧ ꯂꯩ꯫ ꯂꯤꯛꯂꯥꯅ ꯃꯔꯣꯜ ꯑꯃ ꯈꯪꯗ꯭ꯔꯦꯗ ꯄꯥꯕꯨꯡ ꯑꯩꯁꯨ꯫" "ꯍꯩ, ꯅꯨꯄꯤꯅ ꯌꯥꯗ꯭ꯔꯤꯗꯣ ꯃꯔꯝ ꯂꯩꯕꯅꯅꯤ꯫ ꯌꯥꯅꯕꯗꯤ ꯍꯣꯠꯅꯒꯦ ꯅꯤꯡꯗꯗꯅ ꯍꯦꯟꯅ ꯍꯦꯟꯅ ꯀꯤꯍꯜꯂꯒ ꯀꯅꯥꯒꯤ ꯅꯨꯄꯤꯅ ꯌꯥꯔꯛꯀꯗꯧꯔꯤꯕꯅꯣ?" ꯆꯩꯁꯨꯗꯨ ꯄꯥꯏꯗꯨꯅ ꯍꯧꯒꯠꯂꯤ꯫ "ꯍꯧꯖꯤꯛꯇꯤ ꯊꯕꯛꯁꯦ ꯍꯩꯅ ꯁꯤꯡꯅ ꯆꯠꯂꯨ꯫ ꯃꯤꯒꯤ ꯃꯈꯨꯠ ꯌꯧꯈꯤꯕ ꯃꯇꯝꯗ ꯄꯥꯕꯨꯡ ꯎꯄꯥꯏ ꯂꯩꯇꯦꯀꯣ꯫" ꯔꯣꯖꯦꯟ ꯊꯣꯡꯒꯥꯜꯂꯣꯝꯗ ꯊꯣꯛꯈꯤ꯫ "ꯑꯁ, ꯈꯪꯗ꯭ꯔꯦꯗ ꯑꯩꯁꯨ꯫" ꯖꯀꯨ ꯈꯥꯕꯒꯤ ꯃꯅꯥꯛꯇ ꯆꯪꯂꯛꯂꯦ꯫ ꯈꯥꯕ ꯈꯪꯄ꯭ꯔꯦꯛ ꯈꯪꯅ, "ꯑꯦ, ꯑꯁ, ꯅꯪ ꯑꯣꯏꯔꯦ? ꯑꯁ, ꯀꯩꯅꯣ ꯅꯪ ꯇꯧꯔꯤꯁꯤꯕꯣ?" ꯀꯥꯒꯤ ꯑꯀꯣꯏꯕꯗꯣ ꯉꯛꯅ ꯌꯦꯡꯗꯨꯅ ꯖꯀꯨꯅ, "ꯀꯔꯤꯅꯣ? ꯈꯣꯏꯖꯨ ꯂꯩꯈꯥꯝꯋꯣ, ꯁꯨꯝꯆꯤꯠꯋꯣ, ꯆꯝꯄ꯭ꯔꯥ, ꯃꯩ, ꯀꯩꯅꯣ ꯃꯌꯥꯝꯁꯤꯅ?" "ꯃꯁꯤꯅ ꯄꯥꯔꯤꯗꯣ ꯑꯩꯒꯤ ꯅꯥꯛꯇ ꯂꯥꯛꯂꯕꯁꯨ ꯆꯪꯕ ꯉꯝꯗ꯭ꯔꯦꯗꯅ꯫" "ꯑꯁ, ꯑꯩꯗꯤꯕꯀꯣ, ꯁꯦ, ꯁꯦ, ꯂꯧꯊꯣꯛꯎꯁꯦ ꯑꯝꯇ꯫ ꯑꯩ ꯑꯣꯏꯅꯅꯦ ꯆꯪꯕ ꯉꯝꯗꯗꯅ ꯇꯣꯛ ꯇꯥꯔꯦ꯫" ꯈꯥꯕ ꯁꯥꯎꯅ, "ꯅꯪ ꯑꯩꯅ ꯍꯥꯏꯔꯤꯕꯁꯦ ꯀꯔꯤꯁꯨ ꯅꯥꯆꯨꯡꯗꯦ ꯅꯠꯇ꯭ꯔꯥ?" "ꯀꯔꯤꯅꯣ? ꯄꯣꯠꯂꯣꯏꯈ꯭ꯔꯕ ꯃꯤꯗꯨꯕꯨ ꯀꯃꯥꯏꯅ ꯂꯥꯛꯇꯣꯏꯅꯣ? ꯑꯁ, ꯒ꯭ꯌꯥꯟ ꯇꯥꯔꯣ ꯀꯩꯗꯧꯔꯒꯦ?" ꯈꯥꯕꯅ, "ꯑꯗꯨꯅꯕꯨ ꯍꯥꯏꯔꯤꯁꯤꯅꯦ, ꯚꯨꯠ ꯑꯣꯏꯅ ꯑꯣꯜꯂꯒ ꯂꯥꯛꯑꯦ ꯍꯥꯏꯔꯤꯕꯁꯦ꯫" ꯖꯀꯨ ꯈꯥꯕꯕꯨ ꯐꯝꯊꯍꯜꯂꯤ꯫ "ꯚꯥꯏ, ꯄꯣꯠꯂꯣꯏꯈ꯭ꯔꯕ ꯊꯋꯥꯏ ꯑꯃꯠꯇ ꯃꯥꯂꯦꯝꯁꯤꯗ ꯇꯤꯟꯗꯨꯅ ꯂꯩꯕ ꯉꯝꯗꯦ꯫ ꯅꯪꯒꯤ ꯃꯤꯠꯅ ꯎꯈꯤꯕꯗꯣ ꯅꯪꯒꯤ ꯉꯥꯏꯍꯥꯛꯀꯤ ꯋꯥꯈꯜꯅꯅꯦ꯫ ꯀꯔꯤꯁꯨ ꯅꯠꯇꯦꯅ ꯈꯟꯗꯣꯛꯑꯣ꯫" "ꯚꯥꯏ, ꯅꯪꯕꯨ ꯑꯩꯅ ꯍꯥꯏꯁꯦ ꯑꯝꯇꯗꯤ ꯊꯥꯖꯧ ꯀꯩꯗꯧꯔꯒꯦ?" "ꯀꯃꯥꯏꯅ ꯊꯥꯖꯗꯣꯏꯅꯣ? ꯃꯊꯣꯡ ꯃꯔꯝ ꯆꯥꯗꯕ ꯀꯅꯥꯝꯇꯅ ꯊꯥꯖꯕꯁꯨ ꯉꯝꯂꯣꯏ ꯏꯕꯨꯡꯉꯣ꯫" ꯖꯀꯨꯕꯨ ꯃꯈꯨꯠ ꯄꯥꯏꯗꯨꯅ ꯆꯤꯡꯉꯤ꯫ ꯖꯀꯨ ꯉꯛꯅ, "ꯑꯁ, ꯀꯥꯏꯗꯅꯣ?" "ꯉꯁꯤꯗꯤ ꯅꯪꯁꯨ ꯑꯁꯦꯡꯕꯗꯣ ꯈꯪꯍꯟꯕ ꯇꯥꯏ꯫" ꯁꯨꯃꯥꯡ ꯇꯝꯅ ꯊꯣꯛꯂꯛꯇꯨꯅ, "ꯒꯥꯔꯤꯗ ꯀꯥꯈꯠꯂꯣ꯫" ꯖꯀꯨ ꯉꯛꯅ, "ꯀꯥꯏꯗꯅꯣ?" "ꯀꯥꯗ ꯀꯥꯈꯠꯂꯛꯑꯣ꯫" ꯈꯥꯕ ꯑꯃꯗꯤ ꯖꯀꯨ ꯀꯔꯤꯁꯨ ꯈꯟꯊꯗꯅ ꯒꯥꯔꯤꯗꯨ ꯐꯨꯜ ꯁ꯭ꯄꯤꯗꯇ ꯅꯦꯠꯇꯨꯅ ꯄꯥꯔꯤꯍꯣꯏ ꯌꯨꯝ ꯇꯝꯅ ꯊꯧꯔꯛꯂꯤ꯫ ꯖꯀꯨꯅ, "ꯑꯁ, ꯈꯔ ꯇꯞꯅ ꯊꯧꯅꯦ꯫ ꯏꯇꯨ ꯂꯩꯔꯤꯅꯦ ꯏꯕꯣ꯫ ꯑꯩ ꯖꯣꯃꯔꯥꯖ ꯃꯅꯥꯛꯇꯒ ꯌꯧ ꯉꯝꯈꯤꯔꯣꯏ꯫" ꯃꯗꯨꯒ ꯇꯥꯗꯦ, ꯃꯥꯒꯤ ꯊꯧꯐꯝ ꯊꯣꯛꯄ ꯊꯧꯔꯤ꯫ "ꯍꯣꯏ ꯃꯥ, ꯑꯩꯕꯨ ꯑꯁꯣꯏ ꯑꯉꯥꯝꯒꯗꯤ ꯌꯥꯎꯍꯟꯕꯤꯒꯅꯨꯀꯣ꯫" ꯖꯀꯨ ꯎꯄꯥꯏ ꯂꯩꯇꯦ꯫ ꯉꯥꯏꯍꯥꯛꯀꯤ ꯃꯇꯨꯡ ꯄꯥꯔꯤꯍꯣꯏꯒꯤ ꯌꯨꯝ ꯌꯧꯔꯗꯨꯅ ꯕ꯭ꯔꯦꯛ ꯈꯪꯐꯥ ꯐꯥꯏ꯫ ꯖꯀꯨ ꯉꯛꯅ, "ꯀꯩꯅꯣ? ꯁꯤꯗꯤ ꯄꯥꯔꯤꯍꯣꯏ ꯒꯦꯠ ꯅꯠꯇ꯭ꯔꯣ?" "ꯃꯥꯅꯦ, ꯅꯪꯕꯨꯁꯨ ꯈꯪꯍꯟꯒꯦ ꯍꯥꯏꯅ ꯄꯨꯔꯛꯂꯤꯕꯅꯦ꯫" "ꯑꯁ, ꯑꯣꯏꯔꯣꯏ ꯄꯥꯔꯣꯏꯗꯕꯗ꯫" "ꯃꯌꯨꯝꯅꯤꯅ ꯃꯥ ꯁ꯭ꯋꯥꯏꯗ ꯁꯨꯔꯨ ꯁꯨꯔꯨ ꯅꯩꯔꯝꯅꯤ꯫ ꯇꯨꯃꯤꯟ ꯂꯩꯌꯨ꯫" ꯖꯀꯨ ꯃꯆꯤꯟꯗ ꯇꯞꯅ ꯁꯣꯟꯖꯩ꯫ "ꯅꯪ ꯂꯣꯏꯅꯗꯣꯏ ꯁꯔꯨꯛ ꯁꯟ ꯂꯣꯏꯅꯕꯅ ꯐꯔꯅꯤ꯫" ꯉꯥꯟꯕꯁꯨ ꯗꯨꯀꯥꯟꯁꯤꯡ ꯑꯗꯨ ꯌꯦꯡꯁꯤꯜꯂꯨꯒꯦ ꯍꯥꯏꯅ ꯊꯣꯛꯂꯛꯂꯤ꯫ "ꯃꯃꯥ, ꯑꯩ ꯆꯠꯂꯨꯈꯤꯒꯦ, ꯄꯄꯥꯅ ꯀꯧꯔꯛꯑꯦ꯫" ꯃꯦꯝꯆꯥꯁꯨ ꯆꯦꯟꯊꯣꯔꯛꯇꯨꯅ ꯃꯆꯥꯕꯨ ꯃꯅꯝ ꯅꯝꯃꯤ꯫ "ꯆꯥꯊꯣꯏ, ꯏꯔꯦꯟꯖꯅ ꯆꯠꯂꯨꯀꯣ꯫ ꯀꯔꯤꯒꯤꯅꯣ ꯈꯪꯗꯦ, ꯃꯃꯥ ꯃꯤꯍꯨꯟꯒꯁꯦ ꯏꯁꯨ ꯁꯨꯗꯕꯣꯏ ꯅꯤꯡꯉꯤꯅꯦꯍꯦ꯫" ꯉꯥꯟꯕ ꯅꯣꯛꯐꯦꯠ ꯇꯧꯔꯒ, "ꯀꯩꯁꯨ ꯇꯧꯔꯣꯏ ꯃꯃꯥ꯫ ꯃꯃꯥ ꯂꯩꯔꯤꯉꯩꯗ "ꯅꯆꯥꯁꯦ ꯈꯨꯗꯣꯡꯊꯤꯕ ꯀꯔꯤꯁꯨ ꯅꯪꯂꯣꯏꯌꯦ꯫ ꯒꯦꯠꯁꯦ ꯑꯩ ꯉꯥꯁꯤꯜꯂꯝꯂꯒꯦ꯫ ꯃꯃꯥ ꯆꯪꯉꯣ꯫" "ꯐꯔꯦ, ꯐꯔꯦ꯫ ꯅꯪ ꯄꯄꯥꯗꯣ ꯊꯥꯔꯛꯎꯀꯣ, ꯃꯥ ꯊꯦꯡꯈ꯭ꯔꯅꯤ꯫" "ꯍꯣꯏ, ꯃꯃꯥ꯫" ꯉꯥꯟꯕ ꯒꯦꯠꯇꯣ ꯍꯥꯡꯗꯣꯛꯇꯨꯅ ꯒꯥꯔꯤ ꯊꯧꯗꯣꯔꯛꯏ꯫ ꯖꯀꯨꯅ, "ꯍꯩ, ꯀꯅꯥꯅꯣꯃꯗꯤ ꯒꯥꯔꯤ ꯊꯧꯗꯣꯔꯛꯑꯦꯍꯦ꯫ ꯚꯨꯠ ꯌꯥꯎꯕ꯭ꯔꯥ ꯌꯦꯡꯉꯣ ꯅꯪꯗꯤ꯫" ꯈꯥꯕꯗꯤ ꯃꯨꯟꯅ ꯌꯦꯡꯁꯤꯜꯂꯨꯏ꯫ ꯉꯥꯟꯕ ꯒꯥꯔꯤꯗꯒꯤ ꯀꯨꯝꯊꯔꯛꯇꯨꯅ ꯒꯦꯠꯇꯣ ꯑꯃꯨꯛ ꯊꯤꯡꯖꯤꯜꯂꯤ꯫ ꯈꯥꯕ ꯈꯣꯟꯖꯦꯜ ꯅꯤꯛ ꯅꯤꯛ ꯂꯥꯎꯔꯒ, "ꯚꯥꯏ, ꯚꯥꯏ, ꯄꯥꯔꯤ, ꯄꯥꯔꯤ, ꯚꯨꯠ, ꯚꯨꯠ, ꯚꯨꯠ!" ꯖꯀꯨ ꯉꯛꯅ, "ꯀꯩꯅꯣ? ꯑꯃꯨꯛ ꯍꯧꯔꯛꯑꯕ?" "ꯄꯥꯔꯤ, ꯄꯥꯔꯤ!" ꯃꯈꯨꯠꯀꯗꯨ ꯊꯛ ꯊꯛ ꯅꯤꯛꯄ ꯃꯈꯩ ꯊꯤꯜꯂꯤ꯫ ꯖꯀꯨꯁꯨ ꯌꯦꯡꯂꯨꯏ꯫ ꯉꯥꯟꯕꯅ ꯒꯦꯠꯇꯨ ꯂꯣꯟꯁꯤꯜꯂꯝꯂꯗꯨꯅ ꯃꯃꯥꯏ ꯂꯩꯊꯣꯔꯛꯄꯒ ꯃꯄꯥ ꯆꯥꯅꯔꯨꯔꯦ꯫ "ꯍꯨꯁ! ꯀꯩꯅꯣ ꯁꯤꯗꯤ?" ꯖꯀꯨ ꯈꯪꯄ꯭ꯔꯦꯛ ꯈꯪꯅ ꯂꯩꯃꯥꯏꯊꯛꯇ ꯉꯦꯛ ꯐꯝꯊꯩ꯫ "ꯚꯨꯠ! ꯚꯨꯠ! ꯚꯥꯏ! ꯚꯨꯠ!" ꯉꯥꯟꯕꯗꯤ ꯍꯟꯅ ꯐꯥꯎ ꯌꯦꯡꯂꯝꯗ ꯒꯥꯔꯤ ꯑꯗꯨ ꯊꯧꯈꯤ꯫ "ꯉꯥꯏꯈꯣ, ꯃꯥꯅ ꯑꯇꯃꯥ ꯑꯣꯏꯔꯒ ꯒꯥꯔꯤ ꯀꯔꯝꯅ ꯊꯧꯈ꯭ꯔꯤꯅꯣ? ꯉꯥꯏꯈꯣ, ꯃꯥ ꯍꯤꯡꯂꯤꯕ ꯖꯥꯠꯂꯥ?" ꯖꯀꯨ ꯀꯤꯅ, "ꯀꯩꯅꯣ? ꯅꯈꯨꯠꯃꯛꯅ ꯍꯥꯠꯈꯤꯕ ꯅꯠꯇ꯭ꯔꯣ?" "ꯏꯈꯨꯠꯃꯛꯅ ꯍꯥꯠꯈ꯭ꯔꯕꯁꯨ ꯃꯩ ꯊꯥꯕ ꯐꯥꯎꯗꯤ ꯎꯍꯧꯗꯦꯗꯅ꯫" ꯈꯥꯕꯗꯤ ꯃꯁꯥꯗꯨ ꯑꯁꯥꯎꯕꯅ ꯑꯃꯨꯛ ꯊꯜꯂꯛꯂꯤ꯫ "ꯑꯣ, ꯃꯥ ꯑꯩꯒꯤ ꯈꯨꯠꯇꯒꯤ ꯅꯥꯟꯊꯣꯛꯈ꯭ꯔꯕ? ꯑꯁ, ꯌꯨꯝ ꯆꯠꯁꯤ ꯂꯥꯛꯑꯣ꯫ ꯑꯩ ꯏꯁꯥꯒꯁꯦ ꯀꯩꯅꯣꯝ ꯏꯇꯧ ꯇꯧꯔꯦ꯫ ꯀꯥꯈꯠꯂꯣ꯫" ꯒꯥꯔꯤꯗꯨ ꯃꯥꯏꯀꯩ ꯑꯃꯗ ꯊꯧꯔꯛꯂꯤ꯫ ꯖꯀꯨ ꯉꯛꯅ, "ꯀꯥꯏꯗꯅꯣ ꯅꯪꯅ ꯊꯧꯔꯤꯁꯤꯅ ꯑꯃꯨꯛ?" ꯈꯥꯕ ꯁꯥꯎꯅ, "ꯉꯁꯤꯒꯤ ꯅꯨꯃꯤꯠꯇ ꯃꯥ ꯑꯩꯒꯤ ꯈꯨꯠꯇ ꯍꯤꯡꯂꯣꯏꯗꯅ꯫" "ꯑꯁ, ꯑꯩ ꯃꯤꯍꯨꯟꯒ ꯁꯨꯗ꯭ꯔꯤꯀꯣ꯫ ꯌꯨꯝꯗ ꯍꯟꯁꯤ ꯏꯕꯣ꯫" "ꯇꯨꯃꯤꯟꯅ ꯐꯝꯐꯝ ꯊꯣꯛꯄꯗꯣ ꯐꯝꯃꯣ꯫" ꯉꯥꯟꯕꯅ ꯊꯧꯈꯤꯕ ꯃꯥꯏꯀꯩꯗꯣ ꯇꯝꯅ ꯇꯥꯟꯅꯔꯛꯂꯤ꯫ ꯂꯥꯞꯇꯛꯅ ꯒꯥꯔꯤ ꯊꯧꯔꯤꯕꯗꯨ ꯎꯔꯦ꯫ ꯈꯥꯕꯅ, "ꯑꯁꯤꯒꯤ ꯀꯥꯔꯁꯤ ꯅꯠꯇ꯭ꯔꯥ?" "ꯑꯁ, ꯃꯥꯅꯦ, ꯑꯗꯣ ꯅꯪ ꯃꯥꯏ ꯂꯩꯔꯣꯗ꯫" ꯖꯀꯨꯅ ꯍꯥꯏꯔꯤꯕꯗꯨ ꯇꯥꯗꯦ꯫ ꯑꯁꯥꯎꯕꯅ ꯐꯥꯊꯕ ꯉꯝꯗ꯭ꯔꯕ ꯈꯥꯕ ꯇꯥꯟꯖꯥ ꯑꯃ ꯌꯦꯡꯂꯗꯨꯅ ꯉꯥꯟꯕꯒꯤ ꯒꯥꯔꯤꯗꯨ ꯁꯥꯐꯨ ꯀꯟꯅ ꯊꯣꯝꯖꯤꯜꯂꯝꯗꯨꯅ ꯊꯨꯅ ꯌꯥꯡꯅ ꯊꯧꯈꯤ꯫ ꯈꯪꯍꯧꯗꯅ ꯊꯣꯝꯖꯤꯜꯂꯝꯕꯅ ꯕ꯭ꯔꯦꯛ ꯐꯥꯕ ꯅꯪꯍꯧꯗꯅ ꯒꯥꯔꯤꯗꯨ ꯁꯨꯖꯤꯟꯈꯤ꯫